ꯀꯟꯅ ꯁꯥꯃꯨ ꯂꯥꯛꯇꯅ ꯃꯤ ꯑꯃꯒꯤ ꯌꯨꯝꯗ ꯑꯦꯇꯦꯛ ꯇꯧ꯫ ꯑꯩꯈꯣꯏ ꯍꯧꯖꯤꯛ ꯃꯩꯇꯩꯒꯤ ꯐꯤ ꯁꯦꯠꯄꯉꯩ ꯐꯣꯇꯣ ꯀꯥꯞꯄꯅꯤ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯑꯩ ꯁꯨꯃꯥꯏꯅꯒ ꯍꯥꯏꯗꯕꯒꯁꯦ ꯈꯔ ꯀꯨꯏꯕ ꯃꯥꯜꯂꯦ꯫ ꯀꯩꯒꯤꯅꯣ ꯍꯥꯏꯕꯗ ꯑꯩ ꯚꯤꯗꯤꯑꯣꯁꯦ ꯀꯨꯏꯔꯦꯕꯀꯣ ꯀꯥꯞꯇꯕ꯫ ꯑꯗꯒꯤꯗꯤ ꯍꯥꯟꯅ ꯑꯩꯅ ꯃꯃꯥꯡꯗ ꯍꯥꯞꯈꯤꯕꯗꯣ ꯑꯗꯨꯁꯤꯡꯗꯨꯁꯨ ꯑꯩꯅ ꯍꯥꯟꯅ ꯅꯝꯖꯍꯧꯕ ꯅꯠꯇꯅꯤ꯫ ꯑꯗꯣ ꯑꯩꯈꯣꯏ ꯁꯤꯒꯩꯁꯤꯒꯒꯤ ꯆꯤꯆꯦ ꯑꯃ ꯀ꯭ꯋꯥꯔꯇꯔ ꯊꯥꯗꯣꯛꯅ ꯆꯠꯇꯣꯔꯦ, ꯍꯥꯏꯗꯤ ꯃꯣꯏ ꯔꯤꯇꯥꯌꯔ ꯑꯣꯏꯅ ꯄꯨꯔꯥ ꯆꯠꯇꯣꯔꯦꯕꯀꯣ꯫ ꯑꯩꯈꯣꯏ ꯀꯁꯥꯔ ꯁꯣꯟꯒꯤꯅꯤ꯫ ꯆꯠꯂꯝꯗꯥꯏꯒꯤ ꯑꯣꯏꯅ ꯍꯥꯏꯗꯤ ꯆꯥꯛ ꯆꯥꯃꯤꯟꯅꯁꯤ ꯍꯥꯏꯅ ꯀꯧꯔꯤꯕ꯫ ꯚꯤꯗꯤꯑꯣꯁꯤꯁꯨ ꯑꯗꯨꯝ ꯅꯝꯍꯧꯒꯦ, ꯀꯣꯟꯅ ꯃꯦꯃꯣꯔꯤ ꯑꯣꯏꯅꯕꯁꯨ ꯍꯥꯏꯅ꯫ ꯎꯅꯗꯣꯏꯅꯣ, ꯎꯅꯕ ꯇꯝꯗꯣꯏꯔꯥ ꯇꯝꯃꯣꯏꯗꯣꯏꯔꯥꯁꯨ ꯈꯪꯗꯦ꯫ ꯑꯗꯨꯗꯨꯅ ꯃꯌꯥꯝ ꯑꯩ ꯍꯧꯖꯤꯛ ꯂꯣꯏꯁꯟꯒꯦ ꯍꯥꯏꯅ ꯇꯧꯔꯤꯅꯤ꯫ ꯑꯗꯣ ꯃꯆꯥꯁꯨ ꯂꯣꯏꯁꯟꯗ꯭ꯔꯤ, ꯂꯣꯏꯁꯜꯂꯒꯦ꯫ ꯑꯩ ꯂꯣꯏꯁꯟꯅ ꯂꯣꯏꯔꯦꯕꯀꯣ꯫ ꯑꯗꯨ ꯂꯩꯔꯦ ꯏꯃꯥꯟꯅꯕꯤ ꯑꯃ ꯑꯩ ꯉꯥꯏꯅ, ꯑꯗꯨꯅ ꯑꯩ ꯍꯧꯖꯤꯛ ꯄꯞ ꯄꯞ ꯂꯣꯏꯁꯤꯜꯂꯒ ꯊꯣꯛꯑꯒꯦꯀꯣ ꯃꯌꯥꯝ꯫ ꯆꯠꯂꯣ, ꯆꯠꯂꯣ, ꯆꯠꯂꯣ꯫ ꯁꯤ ꯇꯤꯇꯤꯁꯤꯁꯨ, ꯁꯤ ꯇꯤꯇꯤꯁꯤꯁꯨ ꯌꯥꯎꯔꯤꯅꯤ꯫ ꯑꯗꯣ ꯃꯥꯁꯨ ꯌꯥꯎꯔꯤꯅꯤ꯫ ꯑꯗꯣ ꯁꯣꯝꯗꯒꯤ ꯆꯤꯆꯦ ꯑꯃꯈꯛꯁꯨ ꯊꯣꯛꯂꯛꯀꯅꯤ, ꯑꯗꯨꯒ ꯑꯩꯈꯣꯏ ꯆꯠꯇꯣꯏꯅꯤ ꯍꯧꯖꯤꯛ꯫ ꯑꯩꯈꯣꯏ ꯍꯧꯖꯤꯛ ꯀꯟꯅ ꯆꯠꯂꯤ꯫ ꯍꯥ? ꯃꯊꯛ ꯀꯥꯔꯤꯌꯦ꯫ ꯆꯠꯂꯣ꯫ ꯍꯧꯖꯤꯛ ꯃꯊꯛꯇ ꯀꯥꯔꯤꯅꯤ, ꯃꯣꯏꯒꯤ ꯃꯊꯛꯁꯤꯗ꯫ ꯃꯃꯥꯒ ꯃꯆꯥꯒꯁꯨ ꯀꯥꯔꯤ꯫ ꯁꯦ, ꯆꯤꯆꯦ, ꯑꯩꯒꯤ ꯇꯔꯞꯇꯩꯁꯨ꯫ ꯁꯦ꯫ ꯍꯥꯎ꯫ ꯁꯦ, ꯁꯦ, ꯁꯦ꯫ ꯑꯁ, ꯍꯥꯏ ꯑꯝꯇ ꯇꯧꯔꯣ꯫ ꯁꯦ, ꯆꯤꯆꯦ, ꯁꯦ, ꯑꯩꯒꯤ ꯇꯔꯞꯇꯒꯤ꯫ ꯌꯥꯔꯣꯏ, ꯃꯁꯛ ꯈꯪꯉꯦ꯫ ꯃꯁꯛ ꯈꯪꯉꯦ, ꯃꯁꯛ ꯈꯪꯉꯦ꯫ ꯃꯁꯛ ꯈꯪꯉꯦ꯫ ꯌꯥꯔꯣꯏ, ꯌꯥꯔꯣꯏ꯫ ꯅꯪ ꯎꯕ꯭ꯔꯥ ꯅꯪ? ꯎꯕ꯭ꯔꯥ ꯅꯪ? ꯎꯕ꯭ꯔꯥ ꯅꯪ? ꯃꯁꯛ ꯈꯪꯉꯕꯅꯦ꯫ ꯆꯤꯆꯦ, ꯅꯪ ꯑꯝꯇꯪ꯫ ꯅꯩꯔꯦ ꯉꯁꯤ ꯐꯖꯕꯅ꯫ ꯃꯣꯏ ꯌꯥꯝ ꯐꯖꯅꯒ ꯊꯣꯡꯅ ꯈꯣꯠꯅ ꯔꯨꯝꯁꯤꯒ ꯅꯠꯇ꯭ꯔꯥ, ꯃꯣꯏ ꯈꯥꯂꯤ ꯑꯣꯏꯕꯒꯤ꯫ ꯑꯩꯈꯣꯏ ꯃꯈꯥ ꯆꯠꯂꯁꯤ꯫ ꯑꯩ ꯏꯆꯥꯅꯨꯄꯤ꯫ ꯃꯣꯔꯣꯛ ꯂꯩꯔꯝꯗ꯭ꯔꯕ? ꯈꯥꯂꯤ ꯇꯧꯕꯁꯤꯅ ꯅꯠꯇ꯭ꯔꯗꯤ ꯉꯝꯄꯣꯠꯇꯦ ꯅꯠꯇ꯭ꯔꯥ? ꯌꯥꯔꯣꯏ꯫ ꯕꯥꯃꯣꯟꯅ ꯊꯣꯡꯕꯁꯦ ꯆꯥꯕ ꯉꯝꯗꯕ ꯀꯌꯥꯝ ꯀꯨꯏꯔꯦ? ꯍꯥꯞꯄꯣ, ꯍꯥꯞꯄꯣ꯫ ꯄꯀꯧꯔꯥꯅꯤꯅꯦ꯫ ꯀꯨꯏꯔꯦꯍꯦ꯫ ꯄꯀꯧꯔꯥ ꯎꯕꯗ ꯍꯔꯥꯎꯕꯅ ꯁꯤꯗꯣꯔꯦ꯫ ꯑꯩꯈꯣꯏ ꯃꯩꯇꯩꯒꯤ ꯕꯥꯃꯣꯟꯒꯤ ꯄꯀꯧꯔꯥꯁꯦ꯫ ꯆꯥꯃꯤꯟꯅꯁꯤ ꯂꯥꯎ꯫ ꯃꯃꯥ, ꯅꯪꯁꯨ ꯃꯣꯕꯥꯏꯜ ꯄꯥꯏꯔ ꯂꯥꯛꯑꯣ꯫ ꯍꯥꯎꯕ꯭ꯔꯣ, ꯆꯤꯆꯦ? ꯍꯥꯎꯋꯦ꯫ ꯀꯩꯅꯣ? ꯑꯩꯈꯣꯏ ꯍꯧꯖꯤꯛ ꯃꯩꯇꯩꯒꯤ ꯐꯤ ꯁꯦꯠꯄꯉꯩ ꯐꯣꯇꯣ ꯀꯥꯞꯄꯅꯤ꯫ ꯌꯥꯎꯍꯜꯂꯣ, ꯌꯥꯎꯍꯜꯂꯣ, ꯌꯥꯎꯍꯜꯂꯣ꯫ ꯌꯥꯎꯍꯜꯂꯣ, ꯑꯩꯈꯣꯏ ꯍꯧꯖꯤꯛ ꯐꯣꯇꯣ ꯀꯥꯞꯄꯅꯤ꯫ ꯍꯥ? ꯕꯦꯛꯒ꯭ꯔꯥꯎꯟ ꯐꯖꯩꯌꯦ, ꯀꯩꯗꯧꯔꯒꯦ? ꯍꯣꯏ, ꯁꯤ ꯕꯦꯛꯒ꯭ꯔꯥꯎꯟ ꯌꯥꯏ꯫ ꯎꯔꯣꯏ, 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 ꯑꯩ ꯈꯪꯉꯦ꯫ ꯆꯤꯆꯦ, ꯆꯤꯆꯦ, ꯍꯣꯏ, ꯚꯥꯏꯔꯦꯜ ꯆꯠꯂꯦ꯫ ꯚꯥꯏꯔꯦꯜ ꯆꯠꯍꯜꯂꯒꯦ ꯑꯝꯇ ꯍꯥꯏꯔꯣ꯫ ꯒꯟꯙꯥ ꯐꯥꯒꯥꯏꯔꯣ? ꯌꯦꯡꯉꯨꯅꯦ, ꯃꯣꯏ ꯁꯥꯟꯅꯈ꯭ꯔꯦꯅꯦ꯫ ꯃꯆꯥ ꯊꯣꯏꯕꯤ, ꯅꯪꯒꯤ ꯐ꯭ꯔꯦꯟ ꯂꯣꯁꯦ? ꯑꯩꯈꯣꯏ ꯁꯤꯗꯅꯦ, ꯇꯧꯕꯅꯦ, ꯃꯥꯏ ꯃꯃꯥꯏꯁꯦ ꯕꯝ ꯊꯥꯔꯛꯇꯣꯏꯅꯦ꯫ ꯁꯤ ꯇꯤꯟꯅꯗꯕꯅꯤꯅ ꯈꯪꯗ꯭ꯔꯤꯑꯕ, ꯈꯪꯉꯕ ꯌꯥꯝꯅ꯫ ꯃꯃꯥ, ꯅꯣ, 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 ꯅꯣꯏ ꯄꯨꯔꯅ꯫ ꯆꯥꯗ꯭ꯔꯤꯕꯣ? ꯅꯣꯏ ꯉꯁꯤꯒꯤ ꯏꯟꯖꯥꯡꯗꯣ ꯀꯃꯥꯏꯅ ꯇꯧꯏ? ꯑꯃ ꯆꯤꯆꯦꯗꯣ ꯍꯪꯍꯧꯗ꯭ꯔꯦꯅꯦ꯫ ꯃꯗꯨꯅꯤ ꯋꯥ ꯉꯥꯡꯕ ꯅꯨꯡꯉꯥꯏꯔꯤꯁꯦ꯫ ꯕꯤꯅꯣꯗ! ꯑꯣ, ꯕꯤꯅꯣꯗ ꯕꯨꯂꯥꯎ ꯇꯣ꯫ ꯑꯝꯇ ꯂꯥꯛꯑꯣꯅꯦ꯫ ꯉꯁꯤꯒꯤ ꯏꯟꯖꯥꯡ ꯈꯤꯇꯪ ꯄꯤꯔꯣ꯫ ꯉꯁꯤ ꯏꯟꯖꯥꯡꯗꯣ ꯀꯃꯥꯏ ꯀꯃꯥꯏ ꯇꯧꯏ? ꯕꯥꯃꯣꯟ ꯀꯥꯏꯅꯣ ꯈꯪꯉꯤ ꯅꯠꯇ꯭ꯔꯣ? ꯕꯥꯃꯣꯟꯁꯦ ꯕꯖꯥꯔꯗꯒꯤ ꯂꯥꯛꯄꯅꯦ꯫ ꯍꯥꯏꯌꯨꯕ, ꯍꯥꯏꯌꯨꯕ꯫ ꯅꯠꯇꯦꯕ, ꯃꯇꯝ ꯈꯨꯗꯤꯡꯃꯛ ꯃꯇꯨꯡꯗꯀꯣ ꯕꯥꯃꯣꯟ ꯊꯣꯡꯕꯁꯦ ꯍꯥꯎꯗ꯭ꯔꯅꯦ? ꯉꯁꯤꯒꯤ ꯅꯨꯃꯤꯠꯇ, ꯉꯁꯤꯒꯤ ꯕꯥꯃꯣꯟꯒꯤ ꯊꯣꯡꯕꯁꯦ ꯈꯨꯍꯥꯎ ꯑꯃ ꯆꯥꯗꯅ꯫ ꯉꯁꯤ ꯅꯨꯃꯤꯠꯇ ꯂꯛꯀꯤ ꯋꯨꯃꯦꯟ ꯍꯥꯏꯇꯥꯔꯦ꯫ ꯄꯀꯣꯔꯥ ꯑꯅꯤ ꯐꯪꯉꯦ꯫ ꯑꯩꯅ ꯑꯍꯨꯝ ꯐꯪꯉꯦ꯫ ꯑꯩꯅ ꯍꯦꯜꯂꯝꯃꯦ ꯑꯗꯨ ꯑꯣꯏꯔꯗꯤ꯫ ꯑꯗꯣ ꯌꯥꯝ ꯍꯥꯎꯔꯦ ꯉꯁꯤ ꯏꯟꯖꯥꯡ ꯉꯥ ꯊꯣꯡꯕ, ꯉꯥ ꯄꯤꯖꯩ꯫ ꯑꯗꯣ ꯏꯔꯣꯝꯕ ꯆꯥꯍꯧꯗ꯭ꯔꯦ, ꯋꯥꯈꯜ ꯅꯨꯡꯉꯥꯏꯇꯦ꯫ ꯑꯩꯈꯣꯏ ꯃꯩꯇꯩꯒꯤ ꯃꯦꯟ ꯍꯤꯟꯖꯥꯡ ꯏꯔꯣꯝꯕ꯫ ꯑꯗꯨ ꯆꯥꯍꯧꯗ꯭ꯔꯦ꯫ ꯑꯗꯨ ꯀꯩꯁꯨ ꯀꯥꯏꯗꯦ, ꯍꯋꯥꯏ ꯑꯗꯨꯃꯕꯨ ꯉꯁꯤꯒꯤ ꯉꯥ ꯊꯣꯡꯕꯁꯨ, ꯑꯗꯒꯤꯗꯤ ꯁꯪꯒꯣꯝ ꯈꯦꯔꯁꯨ꯫ ꯑꯗꯒꯤ ꯍꯋꯥꯏ ꯊꯣꯡꯕꯁꯨ ꯑꯩꯈꯣꯏ ꯃꯩꯇꯩꯅ ꯂꯣꯏ ꯍꯥꯎꯋꯤ ꯅꯠꯇ꯭ꯔꯥ? ꯂꯣꯏ ꯍꯥꯎꯋꯤ꯫ ꯁꯂꯥꯗ ꯌꯥꯎꯔꯤꯁꯤꯡꯁꯨ ꯇꯥꯔꯦꯅ꯫ ꯇꯥꯔꯦ꯫ ꯈꯥꯔꯤ ꯏꯔꯣꯝꯕ ꯌꯥꯎꯗꯕꯗꯣ ꯋꯥꯈꯜꯁꯨ ꯅꯨꯡꯉꯥꯏꯇꯦ꯫ ꯑꯩ ꯄꯤꯖꯅꯤꯡꯉꯤꯅꯀꯣ ꯑꯩꯈꯣꯏꯒꯤ ꯃꯩꯇꯩ꯫ ꯕꯥꯃꯣꯟꯗꯣ ꯀꯥꯏꯒꯤꯅꯣ? ꯕꯦꯜꯇꯂꯥꯗꯩ ꯂꯥꯛꯏꯅꯦ꯫ ꯕꯦꯜꯇꯂꯥꯗꯒꯤ, ꯃਤꯂꯕ ꯒꯨꯍꯥꯇꯤꯒꯤꯅꯤꯅꯦ꯫ ꯅꯍꯥꯟ ꯑꯩꯈꯣꯏ ꯃꯐꯝ ꯈꯪꯅꯤꯡꯉꯗꯤ ꯔꯣꯃꯥ ꯗꯦꯕꯤꯗ ꯀꯟꯇꯦꯛ ꯇꯧꯕꯤꯔꯣ꯫ ꯉꯁꯤꯒꯤ ꯕꯥꯃꯣꯟꯗꯣ ꯑꯩ ꯃꯁꯛ ꯅꯝꯍꯧꯗ꯭ꯔꯦ ꯅꯠꯇ꯭ꯔꯥ? Forget. Forget, bye. Bye bye. ꯆꯤꯆꯦ, ꯀꯣꯟꯅ ꯑꯃꯨꯛ ꯎꯅꯔꯁꯤ꯫ ꯃꯥ ꯉꯁꯤ ꯌꯥꯝ ꯐꯖꯅ ꯃꯩꯇꯩꯒꯤ ꯗ꯭ꯔꯦꯁꯀ ꯁꯦꯠꯂꯒ ꯌꯥꯝ ꯃꯔꯣꯟ ꯅꯥꯏꯕꯤꯒ ꯁꯦꯠꯂꯛꯏꯅꯦ꯫ ꯌꯥꯝ ꯐꯖꯅ ꯐꯖꯅ ꯁꯦꯠꯂ ꯂꯥꯛꯑꯦ꯫ ꯑꯩꯈꯣꯏꯕꯥꯅꯤꯁꯨ ꯒꯣꯌꯤꯡ ꯇꯧꯔꯁꯤ꯫ ꯒꯣꯌꯤꯡ ꯇꯧꯔꯁꯤ꯫ ꯆꯠꯂꯁꯤ꯫ ꯃꯆꯥꯅꯨ꯫ ꯆꯠꯁꯤ ꯂꯥꯎ꯫ 6 hours later. ꯀꯟꯅ ꯁꯥꯃꯨ ꯂꯥꯛꯇꯅ ꯃꯤ ꯑꯃꯒꯤ ꯌꯨꯝꯗ ꯑꯦꯇꯦꯛ ꯇꯧꯔꯦ ꯍꯥꯏꯅ ꯀꯟꯅ ꯇꯥꯔꯤꯕꯀꯣ꯫ ꯑꯗꯣ ꯃꯌꯥꯝꯗ ꯑꯩ ꯆꯠꯂꯒ ꯎꯠꯂꯛꯀꯦ꯫ ꯍꯧꯖꯤꯛ ꯍꯧꯖꯤꯛꯁꯨ ꯁꯤꯀꯩꯁꯤꯀ ꯀꯟꯅ ꯆꯠꯂꯤꯕ꯫ ꯑꯩꯈꯣꯏ ꯀꯤꯕꯅ ꯁꯤꯗꯣꯔꯦ꯫ ꯃꯆꯥꯒꯁꯦ ꯇꯨꯝꯃꯝꯕꯗꯒꯤ ꯕꯣꯝ ꯊꯥꯕꯗꯒꯤꯅꯦ ꯑꯩꯈꯣꯏ ꯀꯤꯃꯟꯈꯤꯗꯅ ꯆꯦꯟꯊꯔꯒ ꯍꯧꯖꯤꯛ ꯌꯦꯡꯉꯤꯅꯦ꯫ ꯑꯩ ꯍꯧꯖꯤꯛ ꯃꯌꯥꯝꯗ ꯎꯠꯂꯛꯀꯦꯕꯀꯣ꯫ ꯃꯤꯍꯨꯟꯒꯗꯤ ꯊꯛ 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 ꯅꯣꯝꯗꯅ ꯀꯤꯕꯅ ꯁꯤꯗꯣꯔꯦ꯫ अब आगे किसी के में ना घुसेगा। आज वो मूड में घुसने के लिए। एक एक जगह पे कील लगाओ। ꯃꯅꯨꯡꯗ ꯂꯩꯕ꯭ꯔꯥ ꯅꯣꯏꯗꯣ? ꯑꯣ, ꯃꯊꯛꯁꯦ ꯂꯣꯏ ꯀꯥꯔꯦ꯫ ꯃꯅꯨꯡ ꯀꯩꯅꯣ ꯑꯥꯗ ꯆꯠꯂꯤꯁꯦ? ꯌꯥꯝ ꯑꯩꯈꯣꯏ ꯍꯧꯖꯤꯛ ꯑꯍꯤꯡ ꯇꯨꯝꯕ ꯌꯥꯗ꯭ꯔꯦꯕꯀꯣ, ꯀꯟꯅ ꯀꯣꯏꯆꯦꯟ ꯆꯦꯟꯅ ꯀꯟꯅ ꯌꯦꯡꯅ ꯈꯣꯠꯅ ꯂꯩꯅꯤ꯫ ꯍꯧꯖꯤꯛꯃꯨꯛ ꯂꯥꯛꯑꯦ ꯍꯥꯏꯗꯨꯒꯤ ꯑꯩꯈꯣꯏ ꯀꯨꯝꯊꯔꯛꯏꯅꯤ꯫ ꯍꯧꯖꯤꯛ ꯅꯨꯡꯗꯥꯡꯒꯤ ꯄꯨꯡ 9:30 ꯇꯥꯔꯦ꯫ ꯁꯤ ꯃꯥꯏ ꯃꯊꯤꯅꯤ ꯌꯦꯡꯉꯨ꯫ ꯂꯣꯏꯅ ꯆꯠꯅꯈ꯭ꯔꯦ, ꯑꯗꯨꯅ ꯁꯥꯟꯇꯤ ꯑꯣꯏꯈ꯭ꯔꯦ ꯃꯐꯝꯁꯦ꯫ ꯌꯥꯝ ꯏꯪꯈ꯭ꯔꯦꯀꯣ꯫ ꯈꯪꯗꯦ, ꯃꯅꯤꯡꯂꯣꯝꯗ ꯆꯠꯈ꯭ꯔꯕꯣ? मतलब, हाथी कहाँ चला गया? अरे, चले जा रही है, आ गया रात को। ꯑꯩꯈꯣꯏ ꯍꯧꯖꯤꯛ ꯀꯩꯅꯣꯁꯤꯒ ꯍꯪꯒꯠ ꯍꯟꯗ ꯆꯠꯂꯤ꯫ ꯁꯤ ꯌꯦꯡꯉꯨꯅꯦ, ꯖꯪꯒꯜ ꯉꯥꯛꯇꯅꯦꯕ꯫ ꯁꯤꯒꯩ ꯁꯤꯒꯩꯅꯦꯕꯀꯣ ꯊꯣꯛꯂꯛꯏꯁꯦ꯫ ꯁꯦ ꯌꯦꯡꯉꯣ꯫ ꯅꯨꯡꯁꯤꯠ ꯆꯥꯕꯁꯨ ꯑꯣꯏꯅ ꯊꯣꯛꯂꯛꯏꯅꯤ ꯁꯦ ꯁꯤꯒ꯫ ꯍꯧꯖꯤꯛ ꯆꯪꯉꯅꯤ ꯉꯥꯏꯍꯥꯛ ꯂꯩꯔꯒ꯫